ꯑꯁꯂꯥꯃꯨ ꯑꯂꯥꯏꯀꯨꯝ꯫ ꯒꯨꯗ ꯃꯣꯔꯅꯤꯡ ꯃꯌꯥꯝ, ꯀꯝ ꯇꯧꯅꯔꯤꯒꯦ? ꯑꯗꯨ ꯄꯥꯎꯁꯦ ꯈꯔꯇꯪ ꯑꯗꯨꯝ ꯑꯞꯗꯦꯠ ꯅꯍꯤꯗꯩ ꯇꯠꯂ ꯇꯠꯂ ꯍꯧꯖꯔꯛꯀꯦ꯫ ꯍꯧꯖꯤꯛ ꯍꯧꯖꯤꯛꯇ ꯂꯥꯟꯁꯤ ꯂꯦꯞꯄꯗ ꯂꯩꯔꯤꯕꯅꯤ, ꯂꯣꯏꯅꯃꯛꯁꯨ ꯈꯪꯉꯤꯗꯨꯅꯤ꯫ ꯏꯔꯥꯟꯒꯤ ꯇꯔꯞꯇꯒꯤꯁꯨ ꯑꯦꯇꯦꯛ ꯇꯧꯗ꯭ꯔꯦ, ꯏꯖꯔꯥꯌꯦꯜꯒꯤ ꯇꯔꯞꯇꯒꯤꯁꯨ ꯑꯦꯇꯦꯛ ꯇꯧꯗ꯭ꯔꯦ ꯍꯥꯏꯕꯁꯦ꯫ ꯑꯗꯨ ꯍꯟꯗꯛ ꯃꯄꯣꯛꯁꯤꯗ ꯏꯖꯔꯥꯌꯦꯜꯅ ꯕꯦꯖꯦꯠ ꯑꯣꯏꯔꯤꯁꯨꯝ, ꯏꯖꯔꯥꯌꯦꯜꯅ ꯃꯥꯏ ꯊꯤꯔꯤꯁꯨꯝ, ꯃꯥꯏꯀꯩ ꯃꯔꯤꯗꯒꯤꯅꯤ ꯃꯥꯕꯨ ꯍꯟꯗꯛ ꯃꯄꯣꯛꯁꯤꯗ ꯃꯥꯅ ꯃꯥꯏꯊꯤ ꯐꯪꯉꯤꯁꯦ꯫ ꯃꯁꯥꯒꯤ ꯁ꯭ꯇꯦꯠꯀꯤ ꯃꯅꯨꯡꯗꯒꯤꯁꯨ, ꯌꯍꯨꯗꯤꯒꯤ ꯇꯔꯞꯇꯒꯤꯁꯨ ꯃꯥꯏꯊꯤ ꯐꯪꯉꯤꯕꯅꯤ, ꯑꯦꯛ ꯅꯝꯕꯔꯗ꯫ ꯗꯨꯏ ꯅꯝꯕꯔꯗ ꯃꯄꯥꯟꯗꯒꯤꯁꯨ, ꯃꯄꯥꯟ ꯂꯝꯗꯒꯤꯁꯨ, ꯑꯃꯦꯔꯤꯀꯥꯗꯒꯤꯁꯨ, ꯗꯣꯅꯥꯜꯗ ꯇ꯭ꯔꯝꯞꯀꯤ ꯇꯔꯞꯇꯒꯤꯁꯨ ꯑꯣꯟꯊꯣꯛꯅ ꯆꯥꯎꯅ ꯃꯥꯏꯊꯤ ꯐꯪꯉꯝꯅꯤ꯫ ꯃꯑꯣꯡ ꯃꯑꯣꯡꯒꯤ ꯁ꯭ꯇꯦꯠꯃꯦꯟꯅꯤ ꯄꯤꯔꯛꯏꯁꯦ ꯗꯣꯅꯥꯜꯗ ꯇ꯭ꯔꯝꯞꯅ꯫ ꯏꯖꯔꯥꯌꯦꯜꯁꯤ ꯄꯨꯔꯥ ꯃꯨꯠꯄꯗ ꯂꯣꯏꯈ꯭ꯔꯕꯅꯤ, ꯃꯥꯅ ꯀꯜꯂꯝꯕꯅꯤ, ꯃꯥꯗ꯭ꯔꯗꯤ ꯃꯥꯅ ꯑꯗꯨ ꯇꯧꯔꯝꯕꯅꯤ, ꯃꯥ ꯌꯥꯎꯔꯝꯗ꯭ꯔꯗꯤ ꯏꯖꯔꯥꯌꯦꯜꯁꯤ ꯂꯣꯏꯈ꯭ꯔꯕꯅꯤ, ꯑꯗꯨꯅꯤ ꯑꯗꯥꯅꯤ ꯃꯌꯥꯝ ꯑꯃꯅꯤ, ꯃꯑꯣꯡ ꯃꯑꯣꯡꯒꯤ ꯄꯨꯔꯥ ꯑꯩꯈꯣꯏꯒꯤ ꯖꯈꯝꯗ ꯅꯃꯛ ꯁꯤꯔꯤꯕ ꯍꯥꯏꯕꯗꯣ, ꯍꯟꯗꯛ ꯃꯄꯣꯛꯁꯤꯗ ꯑꯃꯦꯔꯤꯀꯥꯅ ꯖꯈꯝꯗ ꯅꯃꯛꯁꯦ ꯐꯖꯅ ꯁꯤꯔꯤꯔꯤ꯫ ꯑꯗꯨꯒꯤ ꯃꯊꯛꯇ ꯑꯃꯨꯛꯀ ꯏꯖꯔꯥꯌꯦꯜꯒꯤ ꯃꯅꯨꯡꯗꯒꯤ ꯀ꯭ꯂꯦꯝꯒ ꯇꯧꯁꯤꯜꯂꯛꯄꯅꯦ꯫ ꯀ꯭ꯂꯦꯝ ꯃꯥꯅꯦ ꯃꯥꯡꯈ꯭ꯔꯤꯕ, ꯁꯣꯛꯈ꯭ꯔꯤꯕ ꯌꯨꯝ ꯀꯩ, ꯃꯥꯗ꯭ꯔꯦ ꯃꯥꯡꯈ꯭ꯔꯤꯕ ꯄ꯭ꯔꯣꯄꯔꯇꯤ, ꯑꯁꯤ ꯃꯈꯩꯁꯤꯒꯤ ꯀ꯭ꯂꯦꯝ ꯇꯧꯔꯛꯄꯅꯦ꯫ ꯑꯗꯨꯒꯤ ꯃꯊꯛꯇ ꯑꯃꯨꯛꯀ ꯏꯔꯥꯟꯒꯤ ꯇꯔꯞꯇꯒꯤ UNꯗ ꯏꯖꯔꯥꯌꯦꯜ ꯑꯃꯁꯨꯡ ꯑꯃꯦꯔꯤꯀꯥꯒꯤ ꯃꯊꯛꯇ ꯀ꯭ꯂꯦꯝ ꯇꯧꯔꯛꯄꯅꯦ꯫ ꯀ꯭ꯂꯦꯝ ꯃꯥꯅꯦ ꯂꯥꯟꯁꯤ ꯃꯈꯣꯏꯅ ꯍꯧꯕꯅꯤ, ꯃꯈꯣꯏꯕꯨ ꯄꯨꯔꯥ ꯂꯥꯜꯍꯜꯂꯨ, ꯑꯗꯨꯒ ꯏꯔꯥꯟꯒꯤ ꯃꯅꯨꯡꯗ ꯅꯨꯛꯁꯥꯟ ꯑꯣꯏꯈ꯭ꯔꯤꯕ ꯃꯈꯩꯁꯤ UNꯒꯤ ꯇꯔꯞꯇꯒꯤ ꯃꯁꯤꯒꯤ ꯂꯝꯕꯤ ꯑꯃ ꯁꯤꯜꯕꯤꯔꯛꯎ ꯁꯤꯅꯤ꯫ ꯆꯪꯈ꯭ꯔꯤꯕ ꯄꯩꯁꯥ ꯂꯤꯀꯣꯜ, ꯃꯥꯗ꯭ꯔꯦ ꯃꯥꯡꯈ꯭ꯔꯤꯕ ꯄ꯭ꯔꯣꯄꯔꯇꯤ, ꯁꯣꯛꯈ꯭ꯔꯤꯕ ꯏꯔꯥꯟꯗꯁꯨ ꯁꯣꯛꯇꯕ ꯅꯠꯇꯦ, ꯌꯥꯝ ꯁꯥꯊꯤꯅ ꯁꯣꯛꯏꯀꯣ꯫ ꯖꯤꯁ ꯇꯔꯥ ꯏꯖꯔꯥꯌꯦꯜꯗ ꯁꯣꯛꯏ ꯑꯗꯨꯝ, ꯏꯔꯥꯟꯗꯁꯨ ꯌꯥꯝ ꯁꯥꯊꯤꯅ ꯅꯨꯛꯁꯥꯟꯅꯤ, ꯃꯤꯁꯨ ꯌꯥꯝ ꯁꯥꯊꯤꯅ ꯁꯤ ꯏꯔꯥꯟꯗ꯫ ꯑꯗꯨꯃꯛꯄꯨ ꯑꯂꯣꯏꯕꯗ, ꯑꯂꯣꯏꯕꯗ ꯍꯥꯏꯕꯗꯤ ꯃꯌꯥꯝ ꯑꯃꯁꯨ ꯍꯧꯖꯤꯛ ꯐꯣꯇꯣ, ꯃꯥꯗ꯭ꯔꯩꯗꯤ ꯑꯃ ꯑꯃ ꯚꯤꯗꯤꯑꯣ, ꯃꯥꯗ꯭ꯔꯩꯗꯤ ꯃꯑꯣꯡ ꯃꯑꯣꯡꯒꯤ ꯍꯧꯖꯤꯛ ꯔꯤꯂꯤꯁ ꯑꯣꯏꯔꯛꯑꯕꯅꯤ꯫ ꯏꯖꯔꯥꯌꯦꯜ ꯃꯅꯨꯡꯒꯤ ꯀꯌꯥꯝ ꯁꯣꯛꯈ꯭ꯔꯕꯅꯣ, ꯏꯖꯔꯥꯌꯦꯜꯁꯦ ꯀꯌꯥꯝ ꯈꯣꯇꯤ ꯑꯣꯏꯈ꯭ꯔꯕꯅꯣ ꯍꯥꯏꯕꯁꯦ ꯌꯥꯝ ꯁꯥꯊꯤꯅ ꯅꯨꯛꯁꯥꯟꯅꯤ꯫ ꯍꯩꯐꯥ ꯄꯣꯔꯠ, ꯃꯥꯗ꯭ꯔꯩꯗꯤ ꯃꯈꯣꯏꯒꯤ ꯇꯦꯜ ꯑꯕꯤꯕ, ꯕꯤꯔ ꯁꯦꯕꯥ ꯀꯔꯥꯁꯤ ꯄꯨꯔꯥ ꯗꯤꯁꯇ꯭ꯔꯣꯏ ꯍꯥꯏꯕꯨ ꯄꯨꯔꯥ ꯕꯤꯜꯗꯤꯡ ꯑꯋꯥꯡ ꯑꯋꯥꯡꯕꯁꯦ ꯄꯨꯔꯥ ꯇꯣꯏꯈ꯭ꯔꯕꯅꯤ ꯏꯔꯥꯟꯒꯤ ꯃꯤꯁꯥꯏꯜꯁꯤꯅ꯫ ꯏꯔꯥꯟꯒꯤ ꯃꯤꯁꯥꯏꯜ ꯀꯦꯄꯥꯁꯤꯇꯤꯁꯦ 5% ꯈꯛꯇꯅꯤ ꯍꯥꯏ꯫ ꯍꯟꯗꯛ ꯂꯥꯟꯁꯤꯗ ꯏꯔꯥꯟꯅ ꯁꯤꯖꯤꯟꯅꯈ꯭ꯔꯤꯁꯤ ꯑꯣꯟꯂꯤ ꯃꯈꯣꯏꯒꯤ ꯃꯄꯥꯡꯒꯜꯗꯒꯤ 5%꯫ ꯑꯗꯨꯗ ꯐꯥꯎꯕ ꯏꯖꯔꯥꯌꯦꯜ ꯑꯗꯨ ꯑꯣꯏꯔꯦ꯫ ꯀꯔꯤꯒꯨꯝꯕ ꯏꯔꯥꯟꯅ ꯁꯣꯏꯔꯕ ꯃꯇꯥꯡꯁꯤꯗ ꯑꯃꯦꯔꯤꯀꯥꯅ ꯆꯪꯂꯛꯇꯅ ꯂꯥꯟꯁꯦ ꯂꯦꯞꯍꯜꯂꯝꯗꯕ ꯇꯥꯔꯒꯗꯤ ꯏꯔꯥꯟꯅ ꯄꯨꯔꯥ ꯏꯖꯔꯥꯌꯦꯜꯁꯦ ꯂꯣꯏꯁꯤꯟꯈꯤꯕꯒꯤ ꯐꯤꯕꯝ ꯅꯥꯕ꯫ ꯑꯗꯣ ꯍꯧꯖꯤꯛꯁꯨ ꯏꯔꯥꯟ ꯌꯥꯝ ꯁꯥꯊꯤꯅ ꯑꯩꯈꯣꯏꯒꯤ ꯆꯣꯀꯟꯅ ꯍꯥꯏꯕꯗꯣ ꯍꯤꯟꯗꯤꯅ, ꯌꯥꯝ ꯁꯥꯊꯤꯅ ꯃꯤꯠ ꯅꯥꯡꯁꯦ ꯄꯥꯡꯗꯨꯅ ꯂꯩꯕꯅ ꯀꯔꯝꯕ ꯃꯇꯝ ꯀꯔꯤ ꯑꯣꯏꯔꯛꯀꯅꯤ ꯀꯔꯤꯝꯇ ꯈꯪꯗꯦ꯫ ꯑꯗꯨꯃꯛꯄꯨ ꯏꯖꯔꯥꯌꯦꯜ ꯀꯤꯈ꯭ꯔꯦ꯫ ꯍꯟꯗꯛ ꯃꯄꯣꯛꯁꯤꯗ ꯏꯖꯔꯥꯌꯦꯜ ꯌꯥꯝ ꯁꯥꯊꯤꯅ ꯀꯤꯈ꯭ꯔꯦ ꯏꯔꯥꯟꯕꯨ꯫ ꯀꯔꯤ ꯍꯥꯏꯕꯗꯤ ꯅꯣꯛꯁꯨ ꯅꯣꯛꯅꯤꯡꯂꯛꯏ꯫ ꯑꯩꯅ ꯍꯥꯏꯗ꯭ꯔꯣ, ꯈꯣꯏꯕꯨꯝꯊꯧꯗ ꯈꯣꯏ ꯃꯀꯣꯜꯗ ꯅꯨꯡ ꯂꯪꯁꯤꯜꯂꯨꯕꯅꯦ ꯍꯥꯏꯅ꯫ ꯑꯗꯨ ꯆꯤꯛꯄ ꯍꯧꯔꯛꯄꯁꯤꯗꯒꯤ ꯎꯄꯥꯏꯁꯦ ꯑꯔꯣ ꯀꯝ ꯁꯦ ꯀꯝ 5 ꯗꯤꯟ ꯈꯛꯇꯪꯒ, 5 ꯗꯦꯖ ꯈꯛꯇꯪꯒ ꯂꯥꯟꯁꯦ ꯆꯣꯟꯊꯔꯝꯕ ꯇꯥꯔꯗꯤ ꯍꯦꯛꯇ ꯈꯦꯂꯥꯁꯦ ꯃꯑꯣꯡ ꯑꯃ ꯑꯣꯏꯅꯤꯡꯅꯤ, ꯈꯪꯉꯤꯕ꯭ꯔꯥꯅꯦ? ꯑꯗꯨꯃꯛꯄꯨ ꯍꯧꯖꯤꯛ ꯐꯥꯎꯕ ꯂꯦꯞꯂꯤ ꯂꯥꯟꯁꯦ꯫ ꯁꯤꯁꯐꯥꯌꯔ, ꯂꯥꯟ ꯇꯧꯅꯕꯇ ꯂꯦꯞꯂꯤꯕꯅꯤ꯫ ꯁꯤꯁꯐꯥꯌꯔꯒꯤ ꯀꯨꯅꯣ ꯑꯦꯒ꯭ꯔꯤꯃꯦꯟ ꯀꯔꯤꯝꯇ ꯂꯩꯇ꯭ꯔꯤ ꯍꯧꯖꯤꯛ ꯐꯥꯎ ꯏꯔꯥꯟ ꯑꯃꯁꯨꯡ ꯏꯖꯔꯥꯌꯦꯜ꯫ ꯑꯁꯤꯗꯁꯨ ꯑꯃꯨꯛꯀ ꯏꯖꯔꯥꯌꯦꯜꯒꯤ ꯇꯔꯞꯇꯒꯤ ꯍꯧꯖꯤꯛ ꯖꯣꯔꯗꯥꯟ ꯕꯣꯔꯗꯔꯁꯤꯗ ꯌꯥꯝꯅ ꯐꯣꯔꯁꯁꯦ, IDFꯀꯤ ꯐꯣꯔꯁ ꯂꯥꯟꯃꯤꯁꯦ ꯌꯥꯝꯅ ꯀꯟꯅ ꯊꯥꯖꯤꯜꯂꯦꯕ ꯖꯣꯔꯗꯥꯟ ꯕꯣꯔꯗꯔꯁꯤꯗ꯫ ꯀꯔꯤꯒꯤ ꯍꯥꯏꯕꯗꯤ ꯖꯣꯔꯗꯥꯟꯁꯤꯗ ꯂꯩꯔꯤꯕ ꯃꯤꯑꯣꯏ ꯃꯈꯩꯁꯦ ꯑꯌꯥꯝꯕꯅ ꯐꯤꯂꯤꯁꯇꯤꯅꯤꯅꯦꯕ꯫ ꯑꯗꯨ ꯃꯈꯣꯏꯅ ꯀꯤꯔꯤꯁꯤꯅꯕꯨ ꯀꯔꯤꯒꯨꯝꯕ ꯃꯈꯣꯏ ꯃꯅꯨꯡꯁꯤꯗ ꯑꯩꯈꯣꯏꯒꯤ ꯀꯩꯅꯣꯝ ꯈꯔ ꯇꯧꯍꯜꯂꯛꯀꯅꯤꯅ ꯍꯥꯏꯅ, ꯂꯥꯟ ꯈꯔ ꯍꯧꯔꯛꯀꯅꯤꯅ ꯍꯥꯏꯅ, ꯑꯩꯈꯣꯏꯒꯤ ꯂꯩꯇ꯭ꯔꯥꯅ ꯄ꯭ꯔꯣꯇꯦꯁ ꯈꯔ ꯃꯑꯣꯡ ꯃꯑꯣꯡꯒꯤ ꯇꯧꯔꯒ ꯂꯥꯟ ꯍꯧꯔꯛꯄ, ꯐꯤꯂꯤꯁꯇꯤꯅꯤ ꯁꯄꯣꯔꯠ ꯉꯥꯛꯇꯅꯤꯅ ꯍꯧꯖꯤꯛ ꯒꯖꯥ ꯃꯅꯨꯡꯗ ꯑꯣꯏꯔꯤꯕ ꯊꯧꯗꯣꯛ ꯃꯈꯩꯁꯤꯒꯤ ꯃꯔꯝ ꯑꯣꯏꯔꯒ ꯖꯣꯔꯗꯥꯟꯁꯤꯗ ꯑꯩꯈꯣꯏ ꯉꯁꯥꯏꯒꯤ ꯂꯥꯟꯁꯦ ꯍꯧꯔꯛꯀꯅꯤꯅ ꯍꯥꯏꯅ ꯏꯖꯔꯥꯌꯦꯜꯒꯤ ꯑꯦꯒꯦꯟꯁꯇ, ꯃꯥꯗꯤ ꯖꯣꯔꯗꯥꯟꯒꯗꯤ ꯑꯃꯨꯛꯀ ꯊꯪꯅꯔꯤꯕꯅꯤꯗꯣ, ꯏꯖꯔꯥꯌꯦꯜꯒ꯫ ꯑꯗꯨꯗ ꯆꯪꯂꯛꯀꯅꯤꯅ ꯍꯥꯏꯅ ꯌꯥꯝ ꯀꯟꯅ ꯃꯈꯣꯏꯒꯤ ꯐꯣꯔꯁꯁꯦ ꯊꯥꯖꯤꯟꯗꯅ ꯍꯧꯖꯤꯛ ꯖꯣꯔꯗꯥꯟ ꯕꯣꯔꯗꯔꯁꯤꯗ ꯌꯥꯝꯅ ꯃꯤꯁꯤꯡꯁꯦ ꯌꯥꯝꯈꯠꯍꯜꯂꯦꯕ꯫ ꯃꯗꯨꯗꯩꯗꯤ ꯍꯧꯖꯤꯛ ꯑꯇꯩ ꯑꯇꯩ ꯏꯁꯂꯥꯃꯤꯛ ꯀꯟꯇ꯭ꯔꯤ ꯃꯈꯩꯁꯨ ꯃꯤꯠ ꯅꯥꯁꯦ ꯈꯔ ꯈꯔ ꯄꯥꯡꯈꯠꯂꯛꯂꯦ꯫ ꯏꯔꯥꯟꯒꯤ ꯇꯔꯞꯇꯒꯤ ꯄꯥꯀꯤꯁꯇꯥꯟꯕꯨꯁꯨ ꯁꯨꯀ꯭ꯔꯤꯌꯥ ꯑꯗꯥ ꯇꯧꯈ꯭ꯔꯦ, ꯂꯥꯟꯒꯤ ꯃꯇꯝꯗ ꯁꯄꯣꯔꯠ ꯇꯧꯕꯩꯗꯃꯛꯇ꯫ ꯑꯗꯨꯒ ꯂꯣꯒꯦꯗ ꯁꯥꯎꯗꯤ ꯑꯔꯕꯀꯤ ꯍꯧꯖꯤꯛꯀꯤ ꯃꯈꯣꯏꯒꯤ ꯀꯩꯅꯣ ꯃꯤꯅꯤꯁꯇꯔꯁꯦ, ꯑꯩꯈꯣꯏꯒꯤ ꯂꯥꯟꯒꯤ ꯃꯀꯣꯛ ꯆꯤꯡꯉꯤꯕ ꯑꯁꯤꯒꯁꯨ ꯐꯣꯟꯗ ꯋꯥꯔꯤ ꯁꯥꯟꯅꯩ ꯏꯔꯥꯟꯒ꯫ ꯃꯤꯗꯜ ꯏꯁꯇ ꯍꯧꯖꯤꯛꯀꯤ ꯂꯩꯔꯤꯕ ꯔꯤꯖꯟꯁꯤꯗ ꯁꯥꯒꯠꯂꯤꯕ, ꯑꯗꯩꯗꯤ ꯋꯥ ꯃꯌꯥꯝ ꯑꯃ ꯊꯣꯛꯏꯁꯦ, ꯑꯁꯤꯒꯤ ꯃꯔꯝꯗ ꯅꯩꯅꯕ 3 ꯅꯝꯕꯔꯗ ꯂꯣꯏꯅꯃꯛꯁꯨ ꯃꯃꯤꯠꯁꯦ ꯈꯔ ꯈꯔ ꯄꯥꯡꯂꯛꯂꯦ꯫ ꯑꯗꯨꯏ ꯃꯊꯛꯇ ꯌꯥꯝꯅ ꯆꯥꯎꯔꯕ ꯃꯌꯥꯝꯅꯁꯨ ꯃꯇꯧ ꯑꯃꯗ ꯍꯥꯏꯈꯤ, ꯏꯔꯥꯟꯒꯤ ꯁꯨꯄ꯭ꯔꯤꯝ ꯂꯤꯗꯔ ꯑꯂꯤ ꯈꯣꯃꯦꯅꯤꯒꯤ ꯏꯖꯠꯁꯤ ꯈꯔ ꯇꯥꯔꯦ ꯍꯥꯏꯅ, ꯏꯖꯠ ꯇꯥꯔꯤꯕ ꯅꯠꯇꯦ, ꯑꯔꯣ ꯍꯦꯟꯅ ꯃꯤꯗꯜ ꯏꯁꯁꯤꯗ ꯑꯔꯣ ꯍꯦꯟꯅ ꯏꯖꯠꯁꯤ ꯋꯥꯡꯈ꯭ꯔꯦ, ꯏꯁꯂꯥꯃꯤꯛ ꯀꯟꯇ꯭ꯔꯤ ꯃꯈꯩꯗ ꯑꯣꯏꯒꯦꯔꯥ ꯑꯃꯗ ꯑꯣꯏꯒꯦꯔꯥ꯫ ꯑꯁꯤꯅ ꯀꯔꯤ ꯃꯑꯣꯡꯗ ꯍꯥꯏꯕꯕꯨ ꯈꯔ ꯁꯥꯡꯕ ꯇꯥꯔꯦ ꯋꯥꯔꯤꯁꯦ꯫ ꯉꯔꯥꯡ ꯅꯍꯥꯟꯗꯩ ꯑꯗꯨꯝ ꯄꯥꯎ ꯂꯥꯡꯁꯦ ꯃꯥꯏꯀꯩ ꯃꯔꯤꯒꯤ ꯄꯥꯗꯅ ꯂꯩꯔꯤꯕꯅꯤꯅ ꯃꯌꯥꯝ ꯑꯃ ꯂꯩꯔꯦ ꯄꯥꯎꯁꯦ, ꯃꯗꯨ ꯈꯖꯤꯛꯇꯪ ꯁꯥꯡꯕ ꯇꯥꯔꯦ, ꯋꯥꯔꯧꯕꯤꯕ ꯌꯥꯗꯦ꯫ ꯀꯔꯤꯒꯤ ꯍꯥꯏꯕꯗꯤ ꯍꯧꯖꯤꯛ ꯀꯅꯥꯝꯇꯅ ꯏꯖꯔꯥꯌꯦꯜꯒꯤ ꯑꯦꯒꯦꯟꯁꯇ ꯑꯃꯁꯨꯡ ꯑꯃꯦꯔꯤꯀꯥꯒꯤ ꯕꯦꯁ ꯑꯣꯏꯒꯦꯔꯥ ꯑꯁꯤꯗ ꯂꯥꯟ ꯇꯧꯕꯁꯦ ꯀꯅꯥꯝꯇꯅ ꯉꯝꯈꯤꯗ꯭ꯔꯤꯕꯅꯤꯅ ꯁꯥꯡꯈ꯭ꯔꯕ ꯆꯍꯤꯅꯤ꯫ ꯂꯩꯔꯤꯕ ꯏꯁꯂꯥꯃꯤꯛ ꯀꯟꯇ꯭ꯔꯤ ꯃꯈꯩꯁꯤꯅ ꯏꯖꯔꯥꯌꯦꯜ ꯑꯃꯁꯨꯡ ꯑꯃꯦꯔꯤꯀꯥꯒꯤ ꯕꯦꯁꯇ ꯂꯥꯟ ꯇꯧꯕ ꯉꯝꯗꯕꯁꯤ ꯆꯍꯤ 77, 80 ꯏꯌꯥꯔꯁ ꯁꯨꯔꯕꯅꯤ꯫ ꯑꯍꯥꯟꯕꯅꯤ ꯏꯔꯥꯟꯒꯤ ꯇꯔꯞꯇꯒꯤ ꯑꯃꯦꯔꯤꯀꯥꯒꯤ ꯕꯦꯁ ꯑꯃꯁꯨꯡ ꯏꯖꯔꯥꯌꯦꯜ ꯇꯝꯅ ꯂꯥꯟ ꯇꯧꯈꯤꯕꯁꯦ꯫ ꯑꯁꯤꯗ ꯍꯧꯖꯤꯛ ꯑꯇꯩ ꯑꯇꯩ ꯀꯟꯇ꯭ꯔꯤ ꯃꯈꯩꯁꯤ ꯃꯣꯏ ꯄꯥꯡꯈꯠꯂꯛꯂꯦ ꯍꯥꯏꯕꯗꯤ ꯍꯧꯖꯤꯛ ꯃꯁꯔꯒꯤ ꯇꯔꯞꯇꯒꯤ ꯒꯥꯖꯥꯒꯤ ꯁꯤꯁꯐꯥꯌꯔ ꯑꯃ ꯄꯨꯗꯨꯅ ꯂꯥꯛꯏ ꯊꯥ 2ꯒꯤ꯫ ꯑꯁꯤꯗ ꯃꯥꯅ ꯍꯥꯏꯔꯤꯁꯤ ꯃꯃꯥꯡꯉꯩꯗꯁꯨ ꯃꯥꯅ ꯗꯥꯏꯔꯦꯛ ꯍꯥꯏꯔꯤꯕꯅꯤ ꯑꯃꯦꯔꯤꯀꯥ ꯑꯃꯁꯨꯡ ꯏꯖꯔꯥꯌꯦꯜꯗ, ꯃꯃꯥꯡꯉꯩꯗꯁꯨ ꯁꯤꯁꯐꯥꯌꯔ ꯇꯧꯔꯒ ꯏꯖꯔꯥꯌꯦꯜꯒꯤ ꯇꯔꯞꯇꯒꯤ ꯁꯤꯁꯐꯥꯌꯔꯗꯨ ꯀꯥꯏꯈꯤ꯫ ꯑꯗꯨꯃꯛꯄꯨ ꯍꯟꯗꯛꯀꯤ ꯊꯥ 2ꯒꯤ ꯁꯤꯁꯐꯥꯌꯔ ꯄꯨꯔꯛꯏꯁꯤꯗ ꯀꯔꯤꯒꯨꯝꯕ ꯏꯖꯔꯥꯌꯦꯜꯅ ꯑꯃꯨꯛꯀ ꯀꯥꯏꯕ ꯇꯥꯔꯒꯗꯤ ꯊꯥ 2ꯁꯤꯒꯤ ꯃꯇꯨꯡꯗ, ꯑꯗꯨꯒꯤ ꯃꯇꯨꯡꯗꯁꯨ ꯑꯃꯨꯛꯀ ꯇꯂꯞ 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 ꯃꯈꯥ ꯇꯥꯕꯗ ꯀꯨꯝꯊꯔꯛꯄꯩ ꯋꯥꯅꯦꯕ꯫ ꯑꯩ ꯊꯥꯖꯗꯦ ꯑꯗꯨꯃꯛꯄꯨ꯫ ꯑꯩ ꯊꯥꯖꯗꯦ ꯍꯥꯏꯕꯗꯤ ꯃꯈꯣꯏ ꯃꯈꯩꯁꯤꯗ ꯑꯩ ꯍꯧꯖꯤꯛ ꯐꯥꯎꯕ ꯃꯇꯠ ꯑꯃ ꯊꯥꯖꯗꯦ꯫ ꯏꯔꯥꯟ ꯁꯔꯥ ꯑꯩ ꯃꯈꯣꯏ ꯃꯈꯩꯁꯤꯗ ꯀꯅꯥꯝꯇꯕꯨꯁꯨ ꯑꯩ ꯊꯥꯖꯗꯦ꯫ ꯑꯗꯨꯃꯛꯄꯨ ꯃꯥꯒꯤ ꯁ꯭ꯇꯦꯠꯃꯦꯟꯗꯨ ꯌꯥꯝꯅ ꯑꯀꯜꯕ ꯁ꯭ꯇꯦꯠꯃꯦꯟꯅꯤ꯫ ꯃꯥꯅ ꯍꯥꯏꯔꯤꯁꯤꯅꯕꯨ ꯀꯔꯤꯒꯨꯝꯕ ꯊꯥ 2ꯁꯤꯒꯤ ꯃꯅꯨꯡꯗ ꯀꯔꯤꯒꯨꯝꯕ ꯁꯤꯁꯐꯥꯌꯔꯁꯤ ꯀꯥꯏꯕ ꯇꯥꯔꯒꯗꯤ ꯃꯤꯗꯜ ꯏꯁꯁꯤꯗ ꯑꯃꯨꯛꯐꯥꯎ ꯑꯏꯪꯕ ꯂꯥꯛꯑꯔꯣꯏ ꯁꯤꯅꯤ꯫ ꯌꯥꯝꯅ ꯑꯆꯧꯕ ꯊꯧꯗꯣꯛ ꯊꯣꯛꯂꯛꯀꯅꯤ ꯁꯤꯅꯤ ꯃꯁꯔꯒꯤ ꯇꯔꯞꯇꯒꯤ꯫ ꯑꯍꯥꯟꯕꯅꯤ, ꯐꯥꯔꯁꯅꯤ꯫ ꯑꯁꯤꯗ ꯑꯃꯨꯛꯀ ꯏꯖꯔꯥꯌꯦꯜꯅ ꯑꯃꯨꯛꯀ ꯈꯜꯂꯤꯁꯤꯅꯕꯨ ꯒꯥꯖꯥꯒꯤ ꯁꯤꯁꯐꯥꯌꯔꯁꯤ, ꯁꯤ ꯄꯥꯎꯁꯤ ꯂꯣꯏꯅ ꯃꯀꯨꯞ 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 ꯇꯥꯏꯀꯣ, ꯃꯌꯥꯝ ꯋꯥꯔꯧꯕꯤꯕ ꯌꯥꯗꯦ꯫ ꯏꯖꯔꯥꯌꯦꯜ ꯑꯃꯁꯨꯡ ꯑꯃꯦꯔꯤꯀꯥꯅ ꯈꯜꯂꯤꯁꯤꯅꯕꯨ ꯒꯥꯖꯥꯒꯤ ꯁꯤꯁꯐꯥꯌꯔꯁꯤꯗ ꯏꯖꯔꯥꯌꯦꯜꯁꯤꯕꯨ ꯁꯥꯎꯗꯤ ꯑꯔꯕ, ꯃꯗꯨꯗꯩꯗꯤ ꯁꯤꯔꯤꯌꯥ, ꯏꯟꯗꯣꯅꯦꯁꯤꯌꯥ ꯑꯁꯤꯅꯆꯤꯡꯕ, ꯏꯔꯥꯟꯅꯆꯤꯡꯕ ꯇꯁꯂꯤꯝ ꯍꯧꯖꯤꯛꯐꯥꯎ ꯇꯧꯗ꯭ꯔꯤ ꯃꯈꯣꯏꯁꯤꯕꯨ꯫ ꯏꯖꯔꯥꯌꯦꯜꯒꯨꯝꯕ ꯃꯨꯂꯨꯛ ꯑꯃ, ꯗꯦꯁ ꯑꯃ ꯂꯩ ꯍꯥꯏꯕꯁꯦ ꯃꯈꯣꯏ ꯍꯧꯖꯤꯛꯐꯥꯎ ꯇꯁꯂꯤꯝ ꯇꯧꯗ꯭ꯔꯤꯕ, ꯌꯥꯗ꯭ꯔꯤꯕ꯫ ꯑꯗꯨ ꯌꯥꯈ꯭ꯔꯤꯕ ꯈꯔꯁꯤꯅꯕꯨ ꯀꯅꯥ ꯀꯅꯥꯅꯣ ꯍꯥꯏꯕꯗ ꯃꯁꯔ, ꯃꯥꯗ꯭ꯔꯩꯗꯤ ꯀꯇꯔ, ꯃꯥꯗ꯭ꯔꯩꯗꯤ UAE, ꯁꯤꯒꯨꯝꯕ ꯃꯌꯥꯝ ꯑꯃ ꯂꯩꯈ꯭ꯔꯦ, ꯃꯆꯥ ꯃꯆꯥ ꯏꯁꯂꯥꯃꯤꯛ ꯀꯟꯇ꯭ꯔꯤ꯫ ꯑꯗꯨ ꯑꯆꯧ ꯑꯆꯧꯕ ꯍꯧꯖꯤꯛꯀꯤ ꯁꯤꯔꯤꯌꯥ, ꯃꯥꯗ꯭ꯔꯩ ꯁꯥꯎꯗꯤ ꯑꯔꯕ, ꯏꯔꯥꯟ, ꯑꯁꯤ ꯃꯈꯩꯁꯤ ꯌꯥꯗ꯭ꯔꯤ꯫ ꯑꯗꯨ ꯑꯃꯦꯔꯤꯀꯥ ꯑꯃꯁꯨꯡ ꯏꯖꯔꯥꯌꯦꯜꯅ ꯈꯜꯂꯤꯁꯤꯅꯕꯨ ꯁꯤꯒꯤ ꯇꯥꯟꯖꯥꯁꯤꯗ ꯑꯦꯕ꯭ꯔꯥꯍꯥꯝ ꯑꯦꯀꯣꯔꯠ ꯍꯥꯏꯔꯤꯗꯣ, ꯑꯗꯨꯒꯤ ꯃꯅꯨꯡꯗꯅꯤ ꯁꯤ ꯃꯍꯩꯁꯦ꯫ ꯑꯁꯤꯒꯨꯝꯕꯁꯤ ꯇꯧꯔꯒ ꯃꯈꯣꯏ ꯃꯍꯩꯁꯤꯕꯨꯁꯨ ꯇꯁꯂꯤꯝꯁꯤ ꯇꯧꯍꯜꯂꯒ, ꯌꯥꯍꯜꯂꯒ, ꯑꯗꯨꯒꯤ ꯃꯇꯨꯡꯗ ꯂꯥꯟꯁꯦ ꯂꯦꯞꯄꯒꯤ ꯃꯥꯒꯤ ꯑꯃꯦꯔꯤꯀꯥ ꯑꯃꯁꯨꯡ ꯏꯖꯔꯥꯌꯦꯜꯒꯤ ꯆꯥꯎꯔꯕ ꯆꯥꯜꯅꯤꯀꯣ꯫ ꯑꯗꯨꯗꯩꯗꯤ ꯍꯣꯁꯇꯦꯖꯦꯁ ꯍꯧꯖꯤꯛ ꯑꯃꯨꯛꯀ ꯁꯤꯗꯁꯨ ꯅꯦꯇꯟꯌꯥꯍꯨꯒꯤ ꯁ꯭ꯇꯦꯠꯃꯦꯟ ꯈꯔ ꯑꯃꯁꯨ ꯂꯥꯛꯏ꯫ ꯍꯣꯁꯇꯦꯖꯦꯁ ꯃꯤ 50ꯁꯤ ꯃꯥꯅ ꯄꯤꯔꯤꯁꯤꯅ ꯁꯤꯅꯤ ꯁ꯭ꯇꯦꯠꯃꯦꯟꯁꯦ꯫ ꯑꯊꯨꯕꯗ ꯒꯥꯖꯥꯗꯒꯤ ꯀꯩꯅꯣꯝ ꯍꯥꯏꯁꯤ, ꯍꯃꯥꯁꯁꯤ ꯄꯨꯔꯥ ꯂꯣꯏꯊꯣꯛꯄ, ꯑꯗꯨꯒ ꯑꯊꯨꯕꯗ ꯍꯣꯁꯇꯦꯖꯦꯁꯁꯦ ꯂꯧꯊꯣꯔꯛꯄ ꯍꯥꯏꯅ ꯁꯤꯃꯁꯨ ꯌꯥꯝ ꯀꯟꯅ ꯃꯥ ꯏꯁꯩ ꯑꯃ ꯁꯛꯌꯥꯕ ꯃꯥꯏ ꯃꯆꯤꯟꯗꯒꯤ꯫ ꯑꯗꯨ ꯒꯥꯖꯥꯗꯕꯨꯗꯤ ꯁꯤꯁꯐꯥꯌꯔꯗꯨꯕꯨꯗꯤ ꯃꯄꯨꯟꯁꯤ ꯆꯨꯞꯄ ꯆꯍꯤ 2 ꯂꯥꯟ ꯇꯧꯗꯅ ꯒꯥꯖꯥꯗ ꯍꯃꯥꯁ ꯍꯥꯏ, ꯍꯃꯥꯁꯀꯤ ꯃꯇꯨ ꯅꯥꯝꯃ ꯑꯃꯁꯨ ꯊꯠꯄ ꯉꯝꯗꯦ꯫ ꯑꯗꯨꯝ ꯉꯥꯡꯉꯤꯗꯨꯝ ꯑꯗꯨꯝ ꯉꯥꯡꯗꯅ ꯂꯩꯔꯤꯕꯅꯤ꯫ ꯑꯗꯨꯝ ꯑꯍꯨꯝ ꯉꯥꯡꯁꯟꯅꯔꯒ ꯑꯗꯨꯝ ꯐꯤꯂꯤꯁꯇꯤꯅꯤ ꯃꯈꯩꯁꯦ ꯑꯗꯨꯝ ꯁꯍꯤꯗ ꯇꯧꯗꯅ ꯆꯠꯂꯤꯕꯅꯦꯕ꯫ ꯑꯗꯨꯗꯩꯗꯤ ꯍꯧꯖꯤꯛ GHF ꯃꯈꯣꯏꯒꯤ ꯑꯃꯦꯔꯤꯀꯥ ꯑꯃꯁꯨꯡ ꯏꯖꯔꯥꯌꯦꯜꯅ ꯁꯤꯜꯕ GHF ꯑꯗꯨꯁꯨ ꯍꯧꯖꯤꯛ ꯒꯥꯖꯥ ꯃꯅꯨꯡꯗ ꯆꯥꯛ ꯌꯦꯟꯁꯥꯡ ꯑꯩꯈꯣꯏꯒꯤ ꯑꯦꯗ ꯁꯦꯟꯇꯔꯁꯦ ꯁꯤꯗ ꯄꯣꯠ ꯆꯩ ꯑꯦꯜꯕꯁꯦ ꯑꯦꯜꯂꯨ ꯍꯥꯏꯕ ꯌꯥꯗ꯭ꯔꯦ꯫ ꯀꯔꯤꯒꯤ ꯍꯥꯏꯗꯤ ꯍꯃꯥꯁꯀꯤ ꯇꯔꯞꯇꯒꯤꯁꯨ ꯂꯥꯎꯊꯣꯛꯈ꯭ꯔꯦ ꯃꯈꯣꯏꯕꯨ ꯐꯪꯐꯝꯗ ꯍꯥꯠꯇꯣꯛꯎ ꯍꯥꯏꯅ꯫ ꯑꯗꯨꯒꯨꯝꯕꯩ ꯋꯥꯅꯤ ꯂꯥꯛꯏꯁꯦ꯫ ꯃꯈꯣꯏꯕꯨ ꯐꯪꯐꯝꯗ ꯀꯥꯞꯇꯅ ꯍꯥꯠꯂꯨ ꯍꯥꯏꯅ꯫ ꯑꯗꯨ ꯑꯐꯪꯕ ꯃꯤ ꯃꯈꯣꯏꯒꯤ ꯍꯧꯖꯤꯛ ꯑꯦꯜꯂꯤꯕ ꯈꯣꯠꯂꯤ ꯃꯈꯩꯗꯣ꯫ ꯀꯔꯥꯏꯗꯤ ꯃꯈꯣꯏꯅ ꯖꯨꯂꯨꯝ ꯇꯧꯈ꯭ꯔꯤꯁꯦ ꯌꯥꯝꯈ꯭ꯔꯕ ꯍꯧꯖꯤꯛ꯫ ꯑꯗꯨꯗꯩꯗꯤ ꯉꯔꯥꯡꯒꯤ ꯄꯥꯎꯅꯤ, IDFꯀꯤ ꯂꯥꯟꯃꯤ ꯑꯃ ꯉꯔꯥꯡꯁꯨ ꯒꯥꯖꯥ ꯃꯅꯨꯡꯗ ꯂꯥꯜꯈ꯭ꯔꯦ, ꯃꯊꯛ ꯀꯥꯈ꯭ꯔꯦ꯫ ꯑꯁꯨꯝ ꯇꯧꯗꯅ ꯅꯨꯃꯤꯠ ꯆꯨꯞꯄ ꯍꯟꯗꯛ ꯊꯥꯁꯤꯝꯗ 29 ꯗꯦꯖꯁꯤꯗ ꯃꯤ 30ꯒꯤ ꯃꯊꯛꯇꯅꯤ IDFꯀꯤ ꯂꯥꯟꯃꯤ ꯁꯤꯔꯤꯁꯦ ꯒꯥꯖꯥ ꯃꯅꯨꯡꯗ꯫ ꯑꯗꯣ ꯍꯧꯖꯤꯛ ꯍꯧꯖꯤꯛ ꯍꯥꯏꯕꯕꯨ ꯍꯧꯖꯤꯛ ꯍꯧꯖꯤꯛꯇꯅꯤ ꯁꯤꯁꯐꯥꯌꯔꯒꯤꯁꯨ ꯋꯥꯔꯤ ꯌꯥꯝ ꯀꯟꯅ ꯅꯩꯅꯔꯤ꯫ ꯑꯗꯨꯒ ꯍꯧꯖꯤꯛ 24 ꯑꯋꯥꯔꯁꯤꯗ ꯃꯤ 71, 72 ꯁꯨꯈ꯭ꯔꯦ ꯁꯍꯤꯗ ꯑꯣꯏꯔꯤꯁꯦ ꯒꯥꯖꯥ ꯃꯅꯨꯡꯁꯤꯗ꯫ ꯃꯐꯝ ꯃꯐꯝꯗ ꯄ꯭ꯔꯣꯇꯦꯁꯅꯤ ꯒꯥꯖꯥꯒꯤꯗꯃꯛꯇ꯫ ꯑꯩꯈꯣꯏꯒꯤ ꯄ꯭ꯔꯣꯇꯦꯁ ꯃꯌꯥꯏ ꯎꯔꯒꯁꯨ ꯏꯇꯣꯝꯇ ꯏꯁꯥꯅ ꯏꯀꯥꯏꯕ ꯑꯃ ꯄꯣꯛꯂꯛꯏ꯫ ꯁꯦꯡꯅ ꯍꯥꯏꯕꯗ ꯀꯔꯤ ꯃꯑꯣꯡꯗꯅꯣ ꯍꯥꯏꯕꯗꯨ ꯋꯥꯔꯧꯕꯗꯤ ꯌꯥꯗꯦ ꯃꯌꯥꯝ꯫ ꯄ꯭ꯔꯣꯇꯦꯁ ꯇꯧꯔꯤ ꯃꯈꯩ ꯍꯥꯏ ꯑꯇꯣꯞꯄ ꯒꯩꯔ ꯃꯨꯁꯂꯤꯝ ꯉꯥꯛꯇꯅꯤ꯫ ꯑꯇꯣꯞ ꯑꯇꯣꯞꯄ ꯀꯟꯇ꯭ꯔꯤ, ꯌꯨꯔꯣꯞ ꯑꯃ ꯑꯃꯗꯒꯤ꯫ ꯑꯩꯈꯣꯏꯅ ꯂꯩꯔꯤꯕ ꯀꯟꯇ꯭ꯔꯤ ꯃꯈꯩꯁꯤꯗ, ꯏꯁꯂꯥꯃꯤꯛ ꯀꯟꯇ꯭ꯔꯤꯗ ꯑꯃꯐꯥꯎꯗ ꯄ꯭ꯔꯣꯇꯦꯁ ꯇꯧꯕ ꯎꯗꯦ꯫ ꯌꯥꯝ ꯁꯥꯊꯤꯅ ꯊꯃꯣꯏ ꯁꯣꯛꯄ ꯋꯥꯐꯝꯅꯤ꯫ ꯑꯃꯐꯥꯎꯗ ꯎꯗꯦ꯫ ꯌꯦꯡꯉꯨ ꯅꯈꯣꯏ ꯒꯨꯒꯜ ꯍꯥꯡꯗꯣꯛꯇꯅ ꯀꯔꯥꯏ ꯀꯔꯥꯏꯗ ꯄ꯭ꯔꯣꯇꯦꯁ ꯇꯧꯏ ꯍꯥꯏꯅ꯫ ꯌꯨꯔꯣꯞꯇꯇꯅꯤ, ꯑꯇꯣꯞꯄꯗ ꯐ꯭ꯔꯤ ꯐꯤꯂꯤꯁꯇꯤꯟ, ꯑꯇꯣꯞꯄꯗ ꯁꯤꯁꯐꯥꯌꯔ, ꯍꯣꯁꯇꯦꯖꯦꯁ ꯗꯤꯜ, ꯑꯗꯨ ꯑꯗꯥ ꯂꯥꯎ ꯈꯣꯡꯉꯤꯁꯦ꯫ ꯑꯗꯣ ꯑꯩꯈꯣꯏꯅ ꯂꯩꯔꯤꯕ, ꯑꯩꯈꯣꯏꯅ ꯆꯥ ꯊꯛꯇꯅ ꯂꯩꯔꯤꯕ ꯃꯈꯩꯁꯤꯗ ꯀꯗꯥꯏꯗꯁꯨ ꯂꯩꯇꯦ ꯄ꯭ꯔꯣꯇꯦꯁ꯫ ꯍꯤꯖꯕꯨꯜꯂꯥꯒꯤ ꯇꯔꯞꯇꯒꯤꯁꯨ ꯅꯌꯤꯝ ꯀꯥꯁꯤꯃꯤꯅ ꯑꯣꯟꯊꯣꯛꯅ ꯆꯥꯎꯈ꯭ꯔꯕ ꯁ꯭ꯇꯦꯠꯃꯦꯟ ꯑꯃ, ꯏꯖꯔꯥꯌꯦꯜꯅ ꯁꯤꯁꯐꯥꯌꯔ ꯀꯥꯏꯗꯅ ꯁ꯭ꯇ꯭ꯔꯥꯏꯛ ꯇꯧꯔꯤ ꯃꯈꯩꯁꯤ ꯑꯩꯈꯣꯏꯒꯤ ꯁꯕꯔꯒꯤ ꯏꯝꯇꯤꯍꯥꯟ ꯂꯧꯒꯅꯨ, ꯑꯩꯈꯣꯏꯕꯨ ꯁꯕꯔꯁꯤꯒꯤ ꯏꯝꯇꯤꯍꯥꯟ ꯂꯧꯒꯅꯨ ꯍꯥꯏꯅ ꯍꯤꯖꯕꯨꯜꯂꯥꯒꯤ ꯅꯌꯤꯝ ꯀꯥꯁꯤꯃꯤꯒꯤ ꯇꯔꯞꯇꯒꯤꯁꯨ ꯆꯥꯎꯔꯕ ꯁ꯭ꯇꯦꯠꯃꯦꯟ ꯈꯔ ꯄꯤꯈ꯭ꯔꯕꯅꯤ꯫ ꯑꯗꯣ ꯍꯧꯖꯤꯛ ꯍꯧꯖꯤꯛꯇ ꯏꯖꯔꯥꯌꯦꯜꯁꯤꯒꯤ ꯃꯃꯥꯏꯁꯦ ꯄꯨꯔꯥ ꯂꯩꯈꯥ ꯇꯥꯈ꯭ꯔꯦ꯫ ꯏꯖꯔꯥꯌꯦꯜꯒꯤ, ꯑꯃꯦꯔꯤꯀꯥꯒꯤ ꯃꯃꯥꯏꯁꯦ ꯄꯨꯔꯥ ꯂꯩꯈꯥ ꯇꯥꯈ꯭ꯔꯦ꯫ ꯄꯨꯔꯥ ꯂꯩꯈꯥꯏꯗꯨꯕꯨ꯫ ꯑꯗꯨꯒꯤ ꯃꯊꯛꯇ ꯏꯖꯔꯥꯌꯦꯜꯒꯤ ꯃꯅꯨꯡꯗ ꯁꯣꯝꯗꯅꯕꯨ ꯏꯔꯥꯟꯒꯤ ꯇꯔꯞꯇꯒꯤ ꯀ꯭ꯂꯦꯝ ꯇꯧꯔꯦ ꯌꯨ.ꯑꯦꯟꯗ, ꯑꯊꯨꯕꯗ ꯑꯩꯒꯤ ꯁꯣꯛꯈ꯭ꯔꯤꯕ, ꯑꯃꯦꯔꯤꯀꯥ ꯑꯃꯁꯨꯡ ꯏꯖꯔꯥꯌꯦꯜꯅ ꯑꯩꯒꯤ ꯁꯣꯛꯈ꯭ꯔꯤꯕ ꯂꯟ ꯊꯨꯝ ꯑꯁꯤꯒꯤ, ꯊꯨꯟꯅ ꯑꯁꯤꯒꯤ ꯄꯩꯁꯥ ꯄꯥꯏꯔꯨ ꯑꯃ ꯃꯥꯡꯈ꯭ꯔꯤꯕ ꯈꯣꯠꯈ꯭ꯔꯤꯕꯁꯤꯒꯤ, ꯑꯃꯦꯔꯤꯀꯥ ꯑꯃꯁꯨꯡ ꯏꯖꯔꯥꯌꯦꯜꯅ ꯁꯤꯒꯤ ꯖꯣ ꯊꯣꯛꯈ꯭ꯔꯤꯕ ꯊꯧꯗꯣꯛ ꯃꯈꯩꯁꯦ, ꯖꯣ ꯃꯥꯡꯈ꯭ꯔꯤꯕ ꯁꯣꯛꯈ꯭ꯔꯤꯕꯉꯩꯁꯤꯒꯤ ꯄꯩꯁꯥꯗꯣ, ꯃꯨꯑꯕꯖꯥꯗꯣ ꯄꯤꯅꯤꯝꯅ ꯍꯥꯏꯅ꯫ ꯑꯗꯨꯒꯤ ꯃꯊꯛꯇ ꯑꯃꯨꯛꯀ ꯏꯖꯔꯥꯌꯦꯜ ꯃꯅꯨꯡꯗ ꯌꯍꯨꯗꯤ ꯃꯈꯩꯅ, ꯁꯦꯇꯂꯔ ꯑꯣꯏꯒꯦꯔꯥ, ꯌꯍꯨꯗꯤ ꯑꯣꯏꯒꯦꯔꯥ, ꯏꯖꯔꯥꯌꯦꯂꯤ ꯑꯣꯏꯒꯦꯔꯥ, ꯅꯦꯇꯟꯌꯥꯍꯨꯒꯤ ꯃꯊꯛꯇ ꯃꯥꯡꯈ꯭ꯔꯤꯕ ꯁꯣꯛꯈ꯭ꯔꯤꯕ ꯃꯤ 38,000ꯒꯤ ꯃꯊꯛꯇ, 38,000 ꯄ꯭ꯂꯁꯅꯤ ꯀ꯭ꯂꯦꯝ ꯇꯧꯈ꯭ꯔꯤꯁꯦ ꯏꯖꯔꯥꯌꯦꯜ ꯒꯣꯔꯃꯦꯟꯗ, ꯁꯤ ꯁꯣꯛꯈ꯭ꯔꯤ ꯃꯈꯩꯁꯤꯒꯤ ꯄꯩꯁꯥ ꯄꯤꯌꯨ ꯍꯥꯏꯅ, ꯔꯤꯂꯤꯐ꯫ ꯑꯗꯨꯒ ꯂꯣꯒꯦꯗ ꯗꯣꯅꯥꯜꯗ ꯇ꯭ꯔꯝꯞꯀꯤ ꯁ꯭ꯇꯦꯠꯃꯦꯟ ꯑꯃꯁꯨ ꯅꯦꯇꯟꯌꯥꯍꯨꯒꯤ ꯃꯊꯛꯇ, ꯅꯦꯇꯟꯌꯥꯍꯨꯁꯦ ꯃꯥꯏꯀꯩ ꯃꯔꯤ, ꯅꯦꯇꯟꯌꯥꯍꯨꯁꯦ ꯉꯥꯎꯈꯤꯕ ꯌꯥꯏ ꯃꯌꯥꯝ꯫ ꯃꯥ ꯃꯇꯥ ꯆꯥꯗ꯭ꯔꯗꯤ ꯕ꯭ꯔꯦꯟ ꯈꯔ ꯑꯥꯎꯠ ꯑꯣꯏꯗꯅ ꯃꯇꯣꯝꯇ ꯃꯁꯥꯅꯅꯦ ꯁꯤꯗꯣꯛꯈꯤꯕꯒꯤ ꯆꯥꯟꯁ ꯂꯩ꯫ 100% ꯆꯥꯟꯁ ꯂꯩ꯫ ꯀꯔꯤꯒꯤ ꯍꯥꯏꯕꯗꯤ ꯃꯥꯅ ꯈꯜꯂꯝꯕꯁꯤꯅꯕꯨ ꯏꯔꯥꯟꯁꯤꯗ ꯈꯖꯤꯛ ꯈꯔ ꯈꯛꯇ ꯇꯧꯔꯒ, ꯃꯥꯗ꯭ꯔꯗꯤ ꯖꯨꯀꯤꯍꯜꯂꯒ, ꯃꯥꯗ꯭ꯔꯗꯤ ꯉꯁꯥꯏꯒꯤ ꯃꯥꯏ ꯃꯊꯛꯇ ꯍꯧꯖꯤꯛ ꯀꯦꯁ ꯂꯥꯛ ꯃꯌꯥꯝ ꯆꯠꯂꯤꯔꯤꯕ, ꯄꯩꯁꯥ ꯍꯨꯔꯥꯟꯗꯅ ꯆꯥꯕꯒꯤ, ꯍꯨꯔꯥꯟꯕ ꯃꯤꯅꯤꯗꯅ, ꯍꯨꯔꯥꯟꯕ ꯗꯀꯥꯏꯠ ꯑꯣꯛꯇ ꯃꯤꯅꯤꯍꯦ꯫ ꯅꯥꯃꯨꯡ ꯁꯥꯅꯤ, ꯁꯦꯡꯅ ꯍꯥꯏꯕꯗ꯫ ꯃꯆꯤꯟ ꯇꯨꯝꯕ ꯅꯥꯕ, ꯃꯆꯤꯟ ꯇꯨꯝꯕ ꯅꯥꯕ꯫ ꯑꯩꯈꯣꯏꯒꯤ ꯃꯆꯤꯟ ꯇꯨꯝꯕ ꯖꯪꯒꯜꯗ ꯂꯩꯕꯗꯣ ꯑꯗꯨ ꯅꯥꯕ, ꯃꯆꯤꯟ ꯇꯨꯝꯕꯗꯨ ꯅꯥꯕ꯫ ꯃꯣꯏ ꯃꯥꯗ꯭ꯔꯦ ꯗꯣꯅꯥꯜꯗ ꯇ꯭ꯔꯝꯞ ꯍꯣꯏꯁꯦ ꯃꯆꯤꯟ ꯇꯨꯝꯕꯅꯤ, ꯄꯨꯡꯒꯥ ꯃꯆꯥ ꯍꯥꯏꯗꯨꯅꯤ, ꯈꯪꯉꯦꯗꯅ꯫ ꯑꯁꯦꯡ ꯃꯆꯥ ꯅꯠꯇꯦ꯫ ꯑꯗꯨ ꯃꯥꯏ ꯃꯊꯛꯇ ꯍꯧꯖꯤꯛ ꯀꯦꯁ ꯂꯥꯡ ꯃꯌꯥꯝ ꯑꯃ ꯆꯠꯂꯤꯔꯤꯁꯦ, ꯗꯣꯅꯥꯜꯗ ꯇ꯭ꯔꯝꯞꯀꯤ ꯇꯔꯞꯇꯒꯤꯁꯨ ꯍꯥꯏꯔꯤꯕ ꯀꯦꯁ ꯂꯥꯡꯁꯦ ꯂꯧꯊꯕꯤꯗꯅ, ꯅꯨꯡꯁꯤꯕꯤꯈ꯭ꯔꯤꯁꯦ ꯑꯃꯨꯛ ꯀꯦꯁ ꯂꯥꯡꯁꯦ ꯂꯧꯊꯕꯤꯗꯅ, ꯅꯦꯇꯟꯌꯥꯍꯨꯁꯦ ꯑꯝꯇꯪ ꯀ꯭ꯂꯤꯌꯥꯔ ꯇꯧꯊꯣꯛꯄꯤꯌꯨ ꯍꯥꯏꯅ꯫ ꯑꯗꯨꯅ ꯉꯁꯥꯏꯒꯤ ꯃꯥꯅ ꯈꯜꯕꯅꯕꯨ ꯁꯣꯝꯗ ꯏꯔꯥꯟꯗ ꯈꯔ ꯂꯥꯟ ꯇꯧꯅꯔꯒ, ꯒꯖꯥꯗ ꯈꯔ ꯂꯥꯟ ꯇꯧꯅꯔꯒ, ꯃꯥꯒꯤ ꯀꯨꯔꯁꯤꯒꯤ ꯃꯇꯝꯁꯦ ꯑꯗꯨꯝ, ꯃꯥꯅ ꯐꯝꯂꯤꯕ ꯀꯨꯔꯁꯤꯁꯤꯒꯤ ꯃꯇꯝꯁꯦ ꯑꯗꯨꯝ ꯈꯔꯅꯤ ꯆꯤꯡꯊꯅꯤ ꯁꯤꯅꯦꯕ꯫ ꯆꯤꯡꯊꯕ ꯉꯝꯍꯧꯗ꯭ꯔꯦ, ꯏꯔꯥꯟꯅ ꯍꯟꯖꯟꯗꯅ ꯑꯣꯟꯖꯟꯗꯅ ꯅꯩꯊꯠꯂꯛꯑꯕꯅꯤꯅ, ꯃꯊꯣꯡ ꯃꯔꯝ ꯅꯥꯏꯗ꯭ꯔꯦ ꯃꯥꯒꯤꯁꯨ꯫ ꯍꯧꯖꯤꯛ ꯃꯥ ꯄꯨꯔꯥ ꯉꯥꯎꯕꯗꯅꯤ, ꯄꯨꯔꯥ ꯉꯥꯎꯔꯤꯕꯅꯤ꯫ ꯃꯈꯣꯏꯒꯤ ꯃꯥꯗ꯭ꯔꯩꯗꯤ ꯕꯦꯟ ꯒꯤꯕꯤꯔ ꯀꯔꯥꯏ ꯀꯔꯥꯏꯅꯣ ꯉꯥꯎꯔꯦ꯫ ꯏꯖꯔꯥꯌꯦꯜ ꯃꯅꯨꯡꯗ ꯄꯨꯔꯥ ꯉꯥꯎꯗꯨꯅ ꯆꯦꯜꯂꯤꯕꯅꯤ ꯍꯧꯖꯤꯛ꯫ ꯀꯔꯤꯒꯤ ꯍꯥꯏꯗꯤ, ꯃꯈꯣꯏꯅ ꯈꯜꯂꯨꯕ ꯋꯥꯈꯜꯗꯨꯒ ꯏꯔꯥꯟꯅ ꯇꯧꯊꯣꯛꯂꯝꯕ ꯋꯥꯈꯜꯁꯤꯒ ꯑꯍꯤꯡ ꯅꯨꯡꯊꯤꯜ ꯑꯣꯏꯈ꯭ꯔꯕ ꯅꯩꯊꯣꯛꯂꯝꯕꯁꯦ꯫ ꯑꯗꯨꯅ ꯍꯧꯖꯤꯛ ꯃꯐꯝ ꯃꯐꯝꯗ ꯏꯔꯥꯟ ꯑꯃꯁꯨꯡ ꯏꯖꯔꯥꯌꯦꯜꯗ ꯌꯥꯝ ꯁꯥꯊꯤꯅ ꯍꯧꯖꯤꯛ ꯇꯦꯟꯁꯟꯅꯤ꯫ ꯀꯔꯤꯒꯤ ꯍꯥꯏꯕꯗꯤ ꯑꯆꯥꯛꯄꯁꯦ, ꯅꯦꯇꯟꯌꯥꯍꯨꯒꯤ ꯕ꯭ꯂꯗ ꯄ꯭ꯔꯦꯁꯔꯁꯦ ꯗꯤꯅꯦ ꯗꯤꯅꯦ ꯍꯥꯏꯒꯠꯂꯛꯏꯕꯅ ꯃꯊꯛꯁꯤꯗ꯫ ꯈꯪꯉꯤꯕ꯭ꯔꯥꯅꯦ? ꯃꯌꯥꯝꯅ ꯀ꯭ꯂꯦꯝ ꯑꯃꯨꯛ ꯇꯧꯁꯤꯜꯂꯛꯄꯅꯦ꯫ ꯑꯗꯨꯗꯩ ꯃꯥꯒꯤ ꯁꯣꯛꯈꯤꯕ, ꯑꯍꯥꯟꯕꯗꯤ ꯁꯣꯛꯇꯦ ꯈꯣꯠꯇꯦ ꯍꯥꯏꯅ ꯃꯥꯗ꯭ꯔꯩ ꯏꯔꯥꯟꯅ ꯑꯃꯨꯛꯀ ꯍꯥꯏꯖꯤꯜꯂꯛꯂꯦ, ꯑꯩꯈꯣꯏꯗꯤ ꯃꯊꯪꯒꯤ ꯊꯥꯗꯒꯤ ꯑꯃꯨꯛꯀ ꯌꯨꯔꯦꯅꯤꯌꯝ ꯏꯟꯔꯤꯆꯃꯦꯟ ꯍꯧꯔꯅꯤ ꯍꯥꯏꯅ, ꯅ꯭ꯌꯨꯀ꯭ꯂꯤꯌꯔ ꯄ꯭ꯔꯣꯒ꯭ꯔꯥꯝ ꯍꯧꯔꯅꯤ ꯍꯥꯏꯅ ꯑꯗꯨꯒꯨꯝꯕ ꯁ꯭ꯇꯦꯠꯃꯦꯟ ꯈꯔ ꯂꯥꯛꯁꯤꯜꯂꯛꯄꯁꯤꯗ ꯉꯁꯥꯏ ꯃꯈꯣꯏꯅ ꯌꯨꯔꯦꯅꯤꯌꯝ ꯑꯩꯈꯣꯏꯒꯤ ꯃꯈꯣꯏꯒꯤ ꯅꯇꯥꯟꯁ ꯃꯥꯗ꯭ꯔꯩꯗꯤ ꯑꯃ ꯑꯃꯗ ꯅ꯭ꯌꯨꯀ꯭ꯂꯤꯌꯔ ꯁꯥꯏꯠꯇ ꯕꯪꯀꯔ ꯕ꯭ꯂꯥꯁꯇꯔ ꯕꯝ ꯈꯔ ꯂꯪꯊ꯭ꯔꯨꯕꯗꯨ ꯀꯔꯤꯝꯇ ꯀꯩꯅꯣꯝ ꯑꯣꯏꯗ꯭ꯔꯕ꯫ ꯑꯗꯨꯒꯤꯁꯨ ꯃꯌꯥꯝ ꯑꯃ CNN ꯃꯥꯗ꯭ꯔꯩꯗꯤ ꯅ꯭ꯌꯨ ꯌꯣꯔꯛ ꯇꯥꯏꯝꯁ ꯑꯗꯨꯗꯒꯤ ꯔꯤꯄꯣꯔꯠ ꯃꯌꯥꯝ ꯑꯃ ꯊꯣꯛꯂꯛꯄꯁꯤꯗ, ꯃꯈꯣꯏꯅ ꯂꯪꯊꯔꯝꯃꯤꯗꯨꯗꯤ ꯁꯥꯏꯠꯇꯅꯤ, ꯃꯈꯣꯏꯅ ꯁ꯭ꯇ꯭ꯔꯥꯏꯛ ꯇꯧꯔꯤꯗꯨꯗꯤ ꯁꯥꯏꯠꯇꯅꯤ ꯍꯥꯏꯅ ꯑꯗꯨꯒꯨꯝꯕ ꯁ꯭ꯇꯦꯠꯃꯦꯟ ꯃꯌꯥꯝ ꯑꯃ ꯃꯥꯗ꯭ꯔꯩ ꯐꯨꯇꯦꯖ ꯈꯔ ꯊꯣꯛꯂꯛꯄꯗꯨꯗꯗꯤ, ꯃꯥꯗ꯭ꯔꯩ ꯃꯃꯥꯡꯉꯩꯗ ꯃꯥꯗ꯭ꯔꯩꯗꯤ ꯌꯨꯔꯦꯅꯤꯌꯝ ꯈꯔ ꯃꯈꯣꯏꯅ ꯁ꯭ꯇ꯭ꯔꯥꯏꯛ ꯇꯧꯗ꯭ꯔꯤꯉꯩꯗ ꯏꯔꯥꯟꯅ ꯍꯥꯟꯅ ꯂꯧꯁꯤꯡ ꯁꯤꯡꯍꯧꯗꯅ ꯂꯧꯊꯣꯛꯇꯨꯅ ꯅꯥꯀꯜ ꯑꯃꯗ ꯊꯩꯗꯣꯛꯍꯧꯕ ꯈꯔꯛꯇꯣ ꯑꯗꯨꯒꯨꯝꯕꯒꯤ ꯔꯤꯄꯣꯔꯠꯇꯨ ꯊꯣꯛꯂꯛꯄꯗꯩ ꯃꯀꯣꯛ ꯊꯕꯛ ꯁꯨꯗ꯭ꯔꯦ꯫ ꯅꯦꯇꯟꯌꯥꯍꯨꯁꯨ ꯀꯣꯛ ꯊꯕꯛ ꯁꯨꯗ꯭ꯔꯦ, ꯗꯣꯅꯥꯜꯗ ꯇ꯭ꯔꯝꯞꯁꯨ ꯊꯕꯛ ꯁꯨꯗ꯭ꯔꯦ꯫ ꯑꯗꯨꯅ ꯍꯧꯖꯤꯛ ꯑꯣꯟꯁꯤꯜꯂꯛꯇꯅ ꯒꯖꯥ ꯃꯅꯨꯡꯗ ꯃꯤꯆꯝ ꯃꯌꯥꯝ ꯑꯃ ꯁꯍꯤꯗ ꯇꯧꯔꯤꯕ ꯍꯥꯏꯅꯤ꯫ ꯑꯗꯨꯃꯛꯄꯨ ꯍꯟꯗꯛ ꯃꯄꯣꯛꯁꯤꯗ ꯃꯁꯔꯒꯤ ꯇꯔꯞꯇ ꯁ꯭ꯇꯦꯠꯃꯦꯟ ꯑꯃ ꯂꯥꯛꯏꯁꯦ ꯌꯥꯝꯅ ꯍꯔꯥꯎꯕꯅꯤ꯫ ꯀꯔꯤꯒꯨꯝꯕ ꯊꯥ 2ꯁꯤ ꯁꯤꯁꯐꯥꯌꯔꯒꯤ ꯃꯇꯨꯡꯗ ꯃꯅꯨꯡꯗ ꯀꯔꯤꯒꯨꯝꯕ ꯏꯖꯔꯥꯌꯦꯜꯅ ꯁꯤꯁꯐꯥꯌꯔꯁꯤ ꯀꯥꯏꯕ ꯇꯥꯔꯒꯗꯤ ꯌꯥꯝꯅ ꯐꯔꯣꯏ ꯍꯥꯏꯕ ꯈꯔ ꯁ꯭ꯇꯦꯠꯃꯦꯟ ꯑꯃ ꯂꯥꯛꯄꯁꯦ ꯌꯥꯝꯅ ꯍꯔꯥꯎꯕ ꯄꯥꯎꯅꯤ꯫ ꯑꯗꯣ ꯍꯧꯖꯤꯛ ꯐꯥꯎꯒꯤꯗꯤ ꯁꯤ ꯈꯛꯇꯅꯤ꯫ ꯑꯗꯣ ꯃꯊꯪꯒꯤꯗ ꯑꯞꯗꯦꯠꯇꯣ ꯑꯃꯨꯛꯀ ꯄꯤꯖꯔꯛꯑꯒꯦ꯫ ꯁꯤꯗ ꯂꯣꯏꯖꯔꯅꯤ ꯑꯩꯒꯤꯗꯤ꯫ ꯁꯂꯥꯝ ꯑꯂꯩꯀꯨꯝ꯫